ꯍꯥꯏ ꯃꯌꯥꯝ, welcome back to my channel. ꯉꯁꯤꯗꯤ ꯏꯆꯝ ꯆꯝꯕ ꯚꯤꯗꯤꯑꯣꯅꯦꯕꯀꯣ, ꯀꯨꯏꯔꯦ ꯚꯤꯗꯤꯑꯣꯁꯨ ꯊꯥꯒꯠꯇꯕ꯫ ꯑꯗꯨꯗꯣ ꯑꯩꯈꯣꯏꯁꯦ ꯌꯨꯝ ꯊꯣꯛꯇꯧꯔꯦꯕꯀꯣ꯫ ꯐꯦꯕ꯭ꯔꯨꯋꯥꯔꯤ ꯑꯗꯥꯏꯗ ꯗꯨꯔꯥꯒꯤ ꯆꯨꯔꯥꯀꯔꯟ ꯃꯇꯝ ꯌꯧꯁꯜꯂꯛꯑꯦ꯫ ꯑꯗꯨꯗꯨꯅ ꯑꯩꯈꯣꯏꯁꯦ ꯇ꯭ꯔꯣꯂꯤ ꯕꯦꯒꯁꯦ, ꯀꯨꯏꯔꯕꯅꯦꯕꯀꯣ, ꯑꯩꯈꯣꯏꯒꯤ ꯇ꯭ꯔꯣꯂꯤ ꯕꯦꯒꯁꯦ ꯆꯍꯤ 10ꯃꯨꯛ ꯁꯨꯔꯝꯃꯅꯤ꯫ ꯑꯗꯨꯗ ꯇ꯭ꯔꯣꯂꯤ ꯕꯦꯒ ꯂꯩꯔꯨꯕ, ꯑꯗꯨꯗ ꯐꯨꯔꯤꯠ ꯈꯔꯁꯨ ꯌꯥꯎꯔꯛꯑꯦꯕꯀꯣ, ꯌꯨꯝꯗ ꯐꯅꯦꯛꯀ ꯁꯦꯠꯂꯨꯅꯕꯅꯦꯅ꯫ ꯑꯗꯣ ꯃꯌꯥꯝ ꯃꯃꯥꯡꯗ ꯁꯨꯝ ꯎꯠꯆꯔꯛꯀꯦ ꯇꯧꯕꯅꯦꯕ꯫ ꯑꯗꯨ ꯌꯥꯝꯗꯤ ꯂꯩꯔꯛꯄ ꯅꯠꯇꯦ, ꯑꯗꯨꯗꯣ ꯚꯤꯗꯤꯑꯣꯁꯦ ꯃꯇꯦꯛ ꯃꯇꯦꯛ ꯑꯣꯏꯗꯣꯏꯅꯦ꯫ ꯑꯗꯨ ꯂꯩꯔꯛꯄꯗ ꯀꯩꯅꯣ, ꯏꯟꯖꯥꯡ ꯅꯥꯄꯤ ꯈꯔꯁꯨ ꯂꯩꯔꯛꯑꯦ, ꯑꯗꯨꯁꯨ ꯃꯌꯥꯝ ꯄꯨꯂꯞ ꯎꯠꯆꯔꯛꯀꯦꯕꯀꯣ꯫ ꯑꯗ ꯈ꯭ꯋꯥꯏ ꯐꯥꯔꯁꯀꯤ ꯐꯨꯔꯤꯠꯁꯦ ꯍꯥꯟꯅ ꯑꯗꯨꯗ ꯀꯩꯅꯣ ꯇꯧꯋꯦ, ꯎꯠꯆꯔꯛꯑꯒꯦ꯫ ꯗꯨꯔꯥꯁꯨ ꯁꯨꯃꯥꯏꯅ ꯀꯞꯄꯤ, ꯑꯩꯅ ꯚꯤꯗꯤꯑꯣ ꯅꯝꯕꯁꯦ ꯌꯥꯎꯒꯦꯅ꯫ ꯃꯌꯥꯝ ꯁꯤ ꯐꯨꯔꯤꯠꯁꯦ ꯍꯥꯟꯅ ꯌꯦꯡꯃꯤꯟꯅꯁꯤꯀꯣ꯫ ꯑꯗꯨ ꯍꯣꯜꯒꯤ ꯚꯤꯗꯤꯑꯣꯗꯤ ꯁꯣꯔꯠꯁꯇꯔ ꯅꯠꯇ꯭ꯔꯒ ꯚꯤꯗꯤꯑꯣꯗꯔ ꯀꯩꯅꯣ ꯄꯨꯂꯞ ꯍꯥꯞꯄꯛꯑꯒꯦꯕꯀꯣ꯫ ꯑꯗꯣ ꯁꯤꯁꯦ ꯑꯣꯔꯦꯟꯖ ꯀꯂꯔꯅꯦ꯫ ꯁꯤꯁꯤꯅ ꯃꯅꯤꯡ ꯑꯣꯏꯗꯣꯏꯅꯦꯀꯣ, ꯃꯔꯤ ꯀꯤꯕꯤ ꯌꯥꯎꯔꯤꯁꯦ꯫ ꯑꯗꯨꯗꯨꯒ ꯁꯤꯁꯤꯅ ꯃꯃꯥꯡ ꯑꯣꯏꯗꯣꯏꯅꯦ꯫ ꯃꯥꯒꯤ ꯈꯨꯗꯥꯡꯁꯦ ꯁꯨꯃꯥꯏꯅ ꯄꯐ ꯌꯥꯎꯕ, ꯁꯨꯃꯥꯏꯅ ꯑꯣꯏꯗꯣꯏꯅꯦ꯫ ꯁꯤꯒꯤꯁꯦ, ꯁꯤꯁꯤꯅ ꯑꯩꯒꯤꯅꯦ ꯃꯌꯥꯝ꯫ ꯀꯔꯝꯕꯅ ꯐꯖꯩ ꯐꯖꯗꯦ, ꯀꯔꯝꯕꯅ ꯍꯦꯜꯂꯤꯗꯣ ꯍꯥꯏꯕꯤꯔꯝꯃꯣꯕꯀꯣ ꯃꯌꯥꯝ꯫ ꯁꯤꯗ ꯑꯃ ꯂꯩꯔꯦ꯫ ꯅꯦꯛꯁꯇꯅꯦ, ꯏꯃꯥꯟ ꯃꯥꯟꯅꯕ ꯉꯥꯛꯇꯅꯦ ꯐꯨꯔꯤꯠꯁꯦ, ꯑꯗꯣ ꯐꯤꯗꯥꯁꯦ ꯌꯥꯝ ꯅꯨꯡꯉꯥꯏꯅꯤꯅ ꯂꯩꯔꯛꯄꯅꯦꯕ ꯑꯩꯅ꯫ ꯅꯦꯛꯁꯀꯤꯅ ꯁꯤꯁꯦ ꯑꯣꯏꯗꯣꯏꯕ, ꯁꯤꯁꯦ ꯑꯣꯏꯗꯣꯏꯕ꯫ ꯁꯤ꯫ ꯃꯥꯒꯤ ꯉꯛꯁꯝꯗꯁꯨ ꯑꯦꯝꯕ꯭ꯔꯣꯏꯗ꯭ꯔꯤ ꯌꯥꯎꯔꯦꯀꯣ, ꯉꯛꯁꯝꯗꯒꯤ ꯍꯧꯔꯒ ꯁꯥꯡꯅ ꯃꯥꯒꯤ ꯑꯦꯝꯕ꯭ꯔꯣꯏꯗ꯭ꯔꯤ ꯌꯥꯎꯔꯦ, ꯑꯗꯨꯒ ꯈꯨꯗꯥꯡꯁꯤꯗ ꯁꯨꯃꯥꯏꯅ ꯑꯣꯏꯗꯣꯏꯕ꯫ ꯁꯨꯃꯥꯏꯅ ꯑꯣꯏꯒꯗꯣꯏꯕ꯫ ꯑꯗꯨꯒ ꯃꯔꯤ ꯀꯤꯕꯁꯦ ꯀ꯭ꯔꯣꯞ ꯇꯣꯞꯀꯤ ꯇꯥꯏꯞꯅꯤꯀꯣ ꯃꯌꯥꯝ꯫ ꯁꯨꯃꯥꯏꯅ, ꯁꯨꯃꯥꯏꯅ꯫ ꯁꯤꯃ ꯂꯩꯔꯦ꯫ ꯅꯦꯛꯁꯁꯤꯅ ꯗꯤꯖꯥꯏꯟꯁꯦ ꯏꯃꯥꯟ ꯃꯥꯟꯅꯕ ꯉꯥꯛꯇ ꯑꯣꯏꯗꯣꯏꯅꯦ꯫ ꯅꯦꯛꯁꯁꯤꯅ ꯁꯤꯁꯦ ꯑꯣꯏꯗꯣꯏꯕ꯫ ꯁꯨꯃꯥꯏꯅ ꯁꯤꯒꯤꯁꯦ꯫ ꯅꯦꯛꯁꯁꯤꯅ ꯁꯨꯃꯥꯏꯅ ꯑꯣꯏꯗꯣꯏꯕ꯫ ꯕꯇꯔꯐ꯭ꯂꯥꯏ ꯈꯨꯗꯥꯡ ꯉꯥꯛꯇꯅꯤ ꯁꯤꯁꯦ꯫ ꯁꯨꯃꯥꯏꯅ ꯑꯣꯏꯗꯣꯏꯕ ꯅꯦꯛꯁꯁꯤꯅ꯫ ꯔꯦꯗ ꯀꯂꯔꯅꯤꯀꯣ, ꯀꯩ ꯍꯥꯏꯗꯣꯏꯅꯣ? ꯁꯨꯃꯥꯏꯅ ꯈꯨꯗꯥꯡꯁꯦ ꯑꯣꯏꯗꯣꯏꯕ꯫ ꯁꯨꯃꯥꯏꯅ ꯈꯨꯗꯥꯡꯁꯦ ꯑꯣꯏꯗꯣꯏꯕ꯫ ꯐꯤꯗꯥꯁꯦ ꯌꯥꯝ ꯅꯨꯡꯉꯥꯏꯌꯦ, ꯀꯣꯇꯟꯅꯦ, ꯏꯪ ꯏꯪ ꯂꯥꯎꯅꯤ꯫ ꯑꯗꯣ ꯑꯩꯈꯣꯏꯅ ꯊꯣꯛꯇꯣꯏꯁꯦ ꯐꯦꯕ꯭ꯔꯨꯋꯥꯔꯤ ꯂꯥꯁ, ꯃꯥꯔꯆ, ꯑꯗ ꯌꯥꯎꯁꯪ ꯌꯥꯎꯗꯣꯏꯅꯦꯕ ꯌꯨꯝꯗ ꯑꯩꯈꯣꯏꯁꯦ꯫ ꯃꯥꯒꯤ ꯆꯨꯔꯥꯀꯣꯔꯣꯟꯗꯣ ꯌꯥꯎꯁꯪꯗ ꯇꯥꯔꯦꯕ꯫ ꯑꯗꯨ ꯁꯨꯃꯥꯏꯅ ꯁꯤ ꯔꯦꯗ ꯐꯅꯦꯛ ꯑꯃꯒ ꯂꯤꯠꯂꯒ ꯐꯖꯔꯅꯤ꯫ ꯃꯌꯥꯝ ꯐꯖꯕ꯭ꯔꯥ ꯍꯥꯏꯕꯤꯔꯛꯎꯀꯣ꯫ ꯑꯩꯒꯤ ꯐꯅꯦꯛꯀ ꯁꯦꯠꯅꯕ ꯉꯥꯛꯇꯅꯦ ꯂꯩꯔꯤꯁꯦ꯫ ꯁꯤꯁꯦ ꯑꯃꯒ ꯑꯩꯒꯤ ꯁꯤꯁꯦ ꯑꯃꯒ ꯏꯃꯥꯟ ꯃꯥꯟꯅꯕꯅꯦ ꯗꯤꯖꯥꯏꯟꯁꯦ꯫ ꯈꯨꯗꯥꯡ ꯍꯦꯟꯇꯔ꯫ ꯁꯤꯁꯤꯒ ꯍꯧꯖꯤꯛꯀꯤ ꯔꯦꯗꯇꯨꯒ ꯍꯥꯏꯐꯦꯠ ꯃꯥꯟꯅꯔꯦ ꯃꯌꯥꯝ꯫ ꯁꯨꯃꯥꯏꯅ ꯇꯧꯗꯣꯏꯕ꯫ ꯅꯦꯛꯁꯇ ꯃꯃꯥꯒꯤ ꯁ꯭ꯀꯔꯠ ꯑꯃꯒ ꯂꯧꯔꯛꯑꯦ꯫ ꯁꯤ ꯃꯃꯥꯒꯤ ꯁ꯭ꯀꯔꯠꯅꯦ꯫ ꯏꯆꯝ ꯆꯝꯅꯀꯣ꯫ ꯑꯆꯣꯟꯕꯤꯅꯤ ꯁ꯭ꯀꯔꯠ꯫ ꯐꯨꯜ ꯂꯦꯡ ꯁ꯭ꯀꯔꯠ ꯑꯣꯏꯗꯣꯏꯅꯦ ꯁꯤꯁꯦ꯫ ꯁꯤꯃ ꯂꯧꯔꯛꯑꯦꯀꯣ ꯃꯃꯥꯒꯤ꯫ ꯑꯗꯒꯤ ꯁ꯭ꯋꯦꯇꯔ ꯑꯃꯒ ꯂꯧꯔꯛꯑꯦ, ꯌꯨꯝꯗ ꯂꯤꯠꯄ ꯌꯥꯅꯕꯅꯦꯅ꯫ ꯌꯥꯝꯅ ꯑꯊꯥꯕ ꯁ꯭ꯋꯦꯇꯔꯁꯨ ꯅꯠꯇꯦꯕ ꯁꯤꯁꯦꯀꯣ, ꯀꯩꯅꯣ ꯇꯧꯔꯅꯤꯅ꯫ ꯑꯗꯨꯝ ꯄꯥꯔꯞ ꯇꯧꯕ ꯁ꯭ꯋꯦꯇꯔꯅꯦ꯫ ꯉꯛꯁꯝ ꯈꯔ ꯌꯥꯎꯕ꯫ ꯁꯤꯃ, ꯑꯗꯒꯤ ꯐꯨꯔꯤꯠ ꯁꯤꯃꯒ ꯂꯣꯏ ꯁꯨꯗꯣꯛꯑꯦꯕꯀꯣ꯫ ꯐꯨꯔꯤꯠꯁꯦ ꯑꯥꯏꯔꯟꯒ ꯑꯝꯇ ꯇꯛꯇ꯭ꯔꯤꯕꯀꯣ꯫ ꯁꯨꯕ ꯍꯦꯛ ꯂꯣꯏꯕ ꯀꯪꯕꯒꯅꯦ ꯑꯩꯅ ꯄꯨꯁꯜꯂꯛꯑꯒ ꯃꯌꯥꯝ ꯎꯠꯂꯛꯏꯁꯦ꯫ ꯁꯤꯁꯨ ꯐꯤꯗꯥꯁꯦ ꯌꯥꯝ ꯅꯨꯡꯉꯥꯏꯅꯤ꯫ ꯀꯥꯏ ꯆꯠꯈ꯭ꯔꯒꯦꯅꯦ? ꯑꯩꯅ ꯎꯠꯂꯤ ꯁꯣꯏꯔ ꯃꯥꯜꯂꯦ꯫ ꯑꯝꯇ ꯁꯨꯃꯥꯏꯅ꯫ ꯁꯤꯃꯒ꯫ ꯁꯤꯁꯨ ꯃꯃꯥꯒꯤꯅꯦ ꯑꯗꯣ꯫ ꯉꯛꯁꯝꯁꯦ꯫ ꯁꯨꯃꯥꯏꯅ ꯇꯧꯕ꯫ ꯐꯤꯗꯥꯁꯦ ꯂꯣꯏ ꯅꯨꯡꯉꯥꯏꯒꯅꯤ꯫ ꯈꯨꯗꯥꯡ ꯁꯨꯃꯥꯏꯅ ꯁꯥꯡꯕ꯫ ꯈꯨꯗꯥꯡꯗ ꯑꯀꯤꯕꯒꯤ ꯌꯥꯎꯋꯦ ꯑꯗꯣ ꯁꯨꯃꯥꯏꯅ꯫ ꯁꯤꯃ ꯂꯩꯔꯦꯀꯣ꯫ ꯑꯗꯒꯤ ꯂꯣꯏꯔꯦ꯫ ꯁꯤꯁꯤꯅ ꯂꯥꯁ꯫ ꯁꯤ ꯄꯂꯥꯖꯣꯁꯦ ꯑꯃꯒ ꯂꯧꯔꯛꯑꯦ꯫ ꯍꯧꯖꯤꯛꯀꯤ ꯐꯨꯔꯤꯠꯇꯨꯒ ꯃꯦꯆꯤꯡ ꯑꯣꯏꯅꯕꯅꯦꯅ ꯁꯤꯃꯒ ꯂꯧꯔꯛꯑꯦ ꯄꯂꯥꯖꯣꯁꯦ꯫ ꯑꯗꯨꯝ ꯗꯤꯖꯥꯏꯟ ꯌꯥꯎꯕꯅꯦ꯫ ꯁꯤꯁꯤꯅꯤ ꯃꯌꯥꯝ꯫ ꯑꯗꯣ ꯁꯤꯈꯛꯁꯦ ꯁꯣꯞꯄꯤꯡ ꯇꯧꯖꯔꯛꯑꯦ, ꯑꯗꯨꯒ ꯇ꯭ꯔꯣꯂꯤ ꯕꯦꯒꯇꯨꯁꯨ ꯎꯠꯂꯛꯑꯒꯦ, ꯑꯗꯨꯗꯨꯒ ꯏꯟꯖꯥꯡ ꯅꯥꯄꯤ ꯈꯔꯒ ꯂꯩꯔꯛꯑꯦꯕꯀꯣ, ꯑꯗꯨ ꯏꯟꯖꯥꯡ ꯅꯥꯄꯤꯗꯨꯁꯨ ꯎꯠꯆꯔꯛꯑꯒꯦ ꯃꯌꯥꯝ, ꯃꯊꯪ ꯃꯊꯪ ꯑꯣꯏꯅ ꯌꯦꯡꯃꯤꯟꯅꯁꯦ꯫ ꯑꯩꯈꯣꯏ ꯌꯨꯝ ꯊꯣꯛꯑꯝꯗꯥꯏꯒꯤ ꯑꯅꯧꯕ ꯇ꯭ꯔꯣꯂꯤ ꯕꯦꯒ ꯂꯩꯔꯨꯔꯦ꯫ ꯑꯩꯈꯣꯏꯒꯤ ꯇ꯭ꯔꯣꯂꯤ ꯕꯦꯒꯇꯣ ꯆꯍꯤ 5 ꯍꯦꯜꯂꯦꯕꯀꯣ꯫ ꯑꯗꯣ ꯀꯩꯅꯣꯁꯨ ꯇꯧꯔꯦ, ꯑꯣꯜ ꯃꯣꯗꯦꯜ ꯑꯣꯏꯕꯒꯤ ꯅꯨꯡꯉꯥꯏꯇ꯭ꯔꯦꯕ, ꯑꯗꯨꯅ ꯇ꯭ꯔꯣꯂꯤ ꯕꯦꯒ ꯑꯅꯧꯕ ꯃꯉꯥ ꯂꯩꯔꯨꯔꯦ꯫ ꯌꯨꯝ ꯆꯠꯂꯝꯗꯥꯏꯒꯤ ꯍꯧꯔꯒꯦ꯫ ꯑꯗꯣ ꯃꯌꯥꯝꯒꯤ ꯃꯃꯥꯡꯗ ꯚꯤꯗꯤꯑꯣ ꯃꯆꯥ ꯑꯃꯇꯪ ꯅꯝꯖꯔꯛꯀꯦ, ꯍꯣꯜ ꯚꯤꯗꯤꯑꯣ꯫ ꯌꯦꯡꯃꯤꯟꯅꯔꯁꯤ ꯃꯌꯥꯝ꯫ ꯀꯂꯔꯁꯦ ꯐꯖꯩ ꯐꯖꯗꯦ ꯍꯥꯏꯕꯤꯔꯛꯑꯣ꯫ ꯀꯂꯔ ꯑꯣꯞꯁꯟꯁꯦ ꯕ꯭ꯂꯦꯛ ꯑꯃ ꯂꯩꯍꯧꯋꯦ, ꯕꯔꯒꯟꯗꯤ ꯑꯃ ꯂꯩꯍꯧꯋꯦ, ꯁꯤ ꯑꯣꯂꯤꯚ ꯒ꯭ꯔꯤꯟ ꯍꯥꯏꯗꯣꯏꯔꯥ ꯁꯤꯁꯤꯒ꯫ ꯁꯤꯅ ꯃꯆꯨꯁꯦ ꯐꯖꯔꯦꯅꯀꯣ꯫ ꯑꯗꯒꯤ ꯁꯤꯒꯤ ꯃꯄꯥꯟꯗ ꯒ꯭ꯔꯤꯟ ꯁꯦꯝꯕꯁꯦ ꯁꯤꯗ ꯀ꯭ꯔꯤꯝ ꯀꯂꯔ ꯁꯦꯝꯕꯁꯨ ꯂꯩꯍꯧꯋꯦꯕꯀꯣ꯫ ꯑꯗꯨꯅ ꯈꯤꯇꯪ ꯌꯥꯝ ꯊꯨꯅ ꯃꯣꯠꯀꯜꯂꯅꯤ꯫ ꯁꯤꯗ ꯅꯨꯡꯉꯥꯏꯔꯅꯤ, ꯀꯂꯔꯁꯦ ꯆꯞ ꯃꯥꯟꯅꯔꯦꯅ ꯁꯤꯁꯦ ꯑꯣꯏꯅ ꯂꯧꯔꯕ꯫ ꯑꯗꯣ ꯃꯌꯥꯝ ꯌꯦꯡꯃꯤꯟꯅꯁꯦ꯫ ꯃꯃꯤꯡꯁꯦ ꯇ꯭ꯔꯥꯚꯦꯂꯔꯁ ꯕꯦꯒ ꯍꯥꯏ꯫ ꯁꯤꯗꯁꯨ ꯊꯥꯔꯦ, ꯇ꯭ꯔꯥꯚꯦꯂꯔ ꯑꯟꯕ꯭ꯔꯦꯀꯦꯕꯜ 8 ꯋꯤꯜ ꯕꯦꯒꯅꯦꯕ ꯁꯤꯁꯦ꯫ ꯍꯥꯟꯅꯗꯤ ꯑꯩꯈꯣꯏꯒꯤ ꯋꯤꯜ ꯃꯔꯤꯗꯪ ꯄꯥꯜꯂꯝꯕꯗꯣ, ꯁꯤꯅ ꯑꯅꯧꯕ 8 ꯋꯤꯜ ꯑꯣꯏꯗꯣꯏꯅꯦꯕꯀꯣ, ꯄ꯭ꯂꯥꯁꯇꯤꯛ ꯑꯣꯏꯗꯣꯏꯅꯦ꯫ ꯑꯗꯨꯒ ꯏꯟꯕꯗꯁꯨ ꯅꯨꯡꯉꯥꯏꯔꯦꯗꯅ, ꯑꯩꯈꯣꯏ ꯊꯥꯡꯉ ꯆꯠꯅꯗ꯭ꯔꯦꯅ꯫ ꯑꯗꯨꯒꯤ ꯋꯤꯜ ꯑꯅꯤꯗꯪ ꯄꯥꯟꯕꯗꯤ ꯁꯨꯃꯥꯏꯅ ꯇꯧꯔꯒ ꯑꯃꯨꯛ ꯏꯟꯅꯗꯣꯏꯅꯦꯕꯀꯣ꯫ ꯁꯦ, ꯃꯃꯥꯒ ꯍꯪꯗꯣꯛꯅ ꯁꯨꯝ ꯅꯪꯒꯅꯦꯀꯣ꯫ ꯑꯗꯨꯒ 2 ꯌꯔꯁ ꯋꯥꯔꯦꯟꯇꯤꯁꯨ ꯄꯤꯔꯛꯑꯦ꯫ ꯃꯣꯏꯅ ꯍꯥꯏꯕ ꯁꯤꯁꯦ ꯀꯥꯏꯔꯣꯏꯌꯦ, ꯍꯦꯟꯗꯜ ꯇꯧꯕꯗ, ꯂꯪꯊꯣꯛ ꯂꯪꯁꯤꯟ ꯇꯧꯕꯗ ꯀꯥꯏꯔꯣꯏꯌꯦ꯫ ꯑꯗꯨꯗꯣ ꯑꯃꯨꯛꯇꯪ ꯌꯨꯝ ꯆꯠꯂꯨꯔꯒ ꯌꯦꯡꯉꯨꯔꯒꯦ, ꯀꯥꯏꯔꯒꯅ ꯑꯃꯨꯛ ꯍꯟꯗꯣꯛꯎꯔꯒ ꯑꯃꯃꯨꯛ ꯁꯤꯜꯂꯛꯑꯅꯤ꯫ 2 ꯌꯔꯁ ꯋꯥꯔꯦꯟꯇꯤꯅꯤꯅ ꯃꯃꯜ ꯇꯥꯡꯅ ꯂꯩꯔꯛꯏꯕꯅꯤꯅꯀꯣ꯫ ꯁꯤꯒꯨꯝꯕꯁꯦ ꯈꯔ ꯌꯦꯡꯗ ꯌꯥꯗꯦꯕ꯫ ꯑꯗꯣ ꯑꯇꯥꯡꯕ ꯂꯩꯍꯧꯕ ꯂꯩꯔꯤꯀꯥꯟꯗ ꯑꯍꯣꯡꯕ ꯂꯩꯕꯗꯣ ꯋꯥꯔꯦꯟꯇꯤ ꯂꯩꯇꯕꯗꯣ ꯅꯨꯡꯉꯥꯏꯇꯦꯗꯅꯀꯣ꯫ ꯃꯌꯥꯝ ꯌꯦꯡꯃꯤꯟꯅꯔꯁꯦ꯫ ꯁꯤꯅꯤ꯫ ꯁꯦ, ꯅꯪ ꯁꯣꯝ ꯅꯥꯀꯟꯗ ꯍꯥꯡꯗꯣꯔꯛꯑꯣ, ꯗꯤꯔꯥ꯫ ꯁꯣꯝꯗꯒꯤ꯫ ꯌꯦꯡꯉꯣ, ꯌꯦꯡꯉꯣ, ꯅꯪ ꯍꯥꯡꯗꯣꯔꯛꯑꯣ꯫ ꯉꯥꯏꯈꯣ꯫ ꯁꯦ, ꯇꯨ, ꯋꯤꯜꯁ ꯃꯌꯥꯝ, ꯃꯌꯥꯝ꯫ ꯁꯤꯗ ꯑꯅꯤ, ꯑꯅꯤ ꯁ꯭ꯋꯥꯏꯗ ꯑꯅꯤ ꯑꯅꯤ ꯄꯥꯟꯕꯁꯤꯗꯅꯦꯕ ꯃꯣꯏꯅ ꯅꯤꯄꯥꯟ ꯍꯥꯏꯁꯦꯀꯣ꯫ ꯑꯅꯤ, ꯑꯃꯃꯝꯇꯪ ꯄꯥꯟꯅꯕꯗꯣ, ꯁꯤꯅ ꯑꯅꯤ ꯑꯅꯤ ꯄꯥꯟꯕ꯫ ꯁꯦ, let's open. ꯍꯟꯗꯣꯛꯑꯣ꯫ ꯍꯟꯗꯣꯛꯑꯣ, ꯗꯤꯔꯥ, ꯍꯟꯗꯣꯛꯑꯣ꯫ ꯍꯟꯗꯣꯛꯑꯣ, ꯗꯤꯔꯥ, ꯁꯦ꯫ ꯑꯝꯇ ꯍꯟꯗꯣꯛꯑꯣ ꯈꯤꯇꯪ꯫ ꯂꯥꯏꯠꯁꯦ ꯑꯝꯇ ꯇꯧꯁꯜꯂꯣ꯫ ꯁꯨꯃꯥꯏꯅ꯫ ꯁꯤꯗ ꯃꯥꯒꯤ ꯀꯦꯄꯥꯁꯤꯇꯤꯁꯦ ꯁꯦ 28 ꯇꯨ 30 ꯀꯤꯂꯣꯁꯅꯦꯕ ꯑꯆꯧꯕꯁꯦ꯫ ꯁꯤꯗ ꯂꯩꯔꯦꯕꯀꯣ ꯃꯥꯒꯤ꯫ ꯁꯤꯗꯁꯨ ꯇꯣꯉꯥꯟꯅ ꯆꯤꯡꯁꯤꯟꯕꯁꯨ ꯌꯥꯔꯦ, ꯁꯤ ꯃꯅꯨꯡꯗ ꯀꯩ ꯀꯩꯅꯣ ꯍꯥꯞꯄꯁꯨ ꯌꯥꯔꯦ꯫ ꯄꯥꯔꯇꯤꯁꯟꯒ ꯃꯌꯥꯝ ꯐꯖꯅ ꯄꯤꯕꯤꯔꯛꯑꯦ꯫ ꯁꯤꯒꯤ ꯃꯅꯨꯡꯗ ꯑꯃꯨꯛ 25 ꯀꯤꯂꯣ ꯀꯦꯄꯥꯁꯤꯇꯤꯒꯤ ꯑꯃꯁꯨ ꯌꯥꯎꯔꯛꯑꯦ꯫ ꯌꯥꯝ ꯂꯩ꯫ "Here we go" ꯍꯥꯏ꯫ ꯁꯤꯒ ꯂꯩꯔꯨꯕꯁꯦ ꯋꯥꯈꯜ ꯅꯨꯡꯉꯥꯏ꯫ ꯀꯥꯏ ꯆꯠꯈ꯭ꯔꯦ? ꯃꯥꯒꯤꯀꯣ ꯂꯣꯛ ꯁꯤꯁꯇꯦꯝꯁꯨ ꯌꯥꯎꯔꯦ꯫ ꯇꯨ, ꯃꯥꯒꯤ ꯁꯤ ꯂꯣꯛ ꯁꯤꯁꯇꯦꯝꯁꯦ ꯁꯤꯁꯨ ꯌꯥꯎꯔꯦ꯫ ꯑꯗꯨꯒ ꯁꯤ ꯍꯥꯞꯆꯟꯅꯕꯁꯦ ꯁꯤꯁꯨ ꯌꯥꯝ ꯐꯖꯩ꯫ ꯍꯥꯏꯕꯗꯤ ꯌꯥꯝꯅ ꯑꯅꯧꯕꯅꯤꯅꯀꯣ, ꯃꯥꯒꯤ ꯁ꯭ꯇꯥꯏꯜꯁꯨ ꯃꯣꯗꯔꯟꯅꯦꯕ꯫ ꯈꯪꯗꯦꯗ, ꯑꯩꯈꯣꯏꯗꯤ ꯀꯨꯏꯅ ꯂꯩꯔꯨꯗ꯭ꯔꯕꯅꯤꯅ ꯁꯤ ꯑꯩꯈꯣꯏ ꯑꯅꯧꯕ ꯑꯣꯏꯔꯦ꯫ ꯑꯅꯧꯕ ꯑꯣꯏꯔꯦ, ꯃꯣꯗꯔꯟ ꯑꯣꯏꯔꯦ꯫ ꯃꯤꯅꯗꯤ ꯑꯔꯤꯕ ꯑꯣꯏꯔꯝꯕꯁꯨ ꯌꯥꯏꯌꯦ꯫ ꯃꯆꯨꯁꯨ ꯌꯥꯝ ꯐꯖꯕꯅꯦ ꯃꯌꯥꯝ꯫ ꯕ꯭ꯂꯦꯛꯇ ꯌꯦꯜꯂꯣ ꯕꯥꯎꯟꯗ꯭ꯔꯤ ꯆꯦꯟꯕꯁꯨ ꯂꯩꯍꯧꯋꯦ꯫ ꯄꯣꯠꯁꯦ ꯐꯖꯩꯌꯦ꯫ ꯐꯤꯒꯤꯗꯨꯗꯤ ꯑꯩꯈꯣꯏ ꯑꯗꯨꯝ ꯄꯨꯅꯔꯦꯗꯅꯀꯣ, ꯑꯗꯨ ꯁꯤꯁꯦ ꯑꯃꯨꯛ ꯇ꯭ꯔꯥꯏ ꯇꯧꯕꯅꯤ, ꯁꯤꯁꯦ ꯑꯃꯨꯛ ꯂꯧꯔꯛꯄꯅꯤ꯫ ꯁꯤꯒꯤ ꯃꯅꯨꯡꯗ ꯑꯃꯃꯨꯛ ꯌꯥꯎꯔꯦ, ꯁꯤꯅ ꯗꯤꯔꯥꯒꯤ ꯑꯣꯏꯍꯟ ꯌꯥꯔꯦ꯫ ꯌꯥꯔꯅꯤ꯫ ꯁꯤꯗ ꯑꯃ ꯂꯩꯔꯦ꯫ ꯁꯤꯅ ꯀꯦꯖꯤ ꯀꯌꯥ ꯑꯣꯏꯔꯁꯨ, 20 ꯑꯣꯏꯔꯁꯨ ꯈꯪꯗꯦ꯫ ꯂꯥꯏꯠ ꯋꯦꯠꯅꯤꯀꯣ ꯃꯌꯥꯝ, ꯁꯤ ꯂꯥꯏꯠ ꯋꯦꯠꯅꯤ꯫ ꯌꯥꯅꯤ꯫ ꯁꯤ ꯂꯥꯏꯠ ꯋꯦꯠꯅꯤ, ꯍꯥꯏꯕꯗꯤ ꯕꯦꯒꯇꯗꯪꯗ ꯀꯦꯖꯤ 5 ꯂꯨꯝꯈꯤꯕꯗꯣ, ꯑꯗꯨ ꯂꯨꯝꯃꯔꯣꯏꯕ, ꯑꯗꯨꯁꯨ ꯂꯥꯏꯠ ꯋꯦꯠꯅꯦꯕ꯫ ꯑꯗꯨꯁꯨ ꯌꯥꯝ ꯃꯔꯨ ꯑꯣꯏꯗꯅꯀꯣ꯫ ꯀꯦꯖꯤ 30 ꯌꯥꯕꯗ ꯕꯦꯒꯇ ꯀꯦꯖꯤ 5-6 ꯂꯨꯝꯈ꯭ꯔꯗꯤ ꯀꯥꯟꯅꯗꯦꯗꯅꯀꯣ꯫ ꯁꯤꯁꯦ ꯑꯃꯒ꯫ ꯌꯥꯎꯗ꯭ꯔꯦ, ꯂꯣꯏꯔꯦ꯫ ꯊ꯭ꯔꯤ ꯄꯤꯁꯀꯤ ꯁꯦꯠꯅꯤ꯫ ꯊ꯭ꯔꯤ ꯄꯤꯁꯀꯤ꯫ ꯁꯤꯅꯤ ꯃꯌꯥꯝ꯫ ꯐꯖꯔꯕ ꯃꯌꯥꯝ ꯍꯥꯏꯕꯤꯔꯛꯑꯣ꯫ ꯐꯖꯔꯕ ꯃꯌꯥꯝ ꯍꯥꯏꯕꯤꯔꯛꯑꯣ꯫ ꯀꯂꯔꯁꯤꯁꯨ ꯐꯖꯔꯕ ꯍꯥꯏꯕꯤꯔꯛꯑꯣ꯫ ꯌꯥꯝ ꯆꯠꯂꯅꯤ꯫ ꯄꯦꯀꯤꯡ ꯇꯧꯕ ꯍꯧꯔꯀꯥꯟꯗ ꯑꯃꯨꯛ ꯎꯠꯂꯛꯑꯒꯦ꯫ ꯃꯃꯥꯡꯗꯗꯤ ꯄꯦꯀꯤꯡ ꯌꯥꯝ ꯉꯟꯅ ꯇꯧꯕꯅꯦ, ꯑꯗꯣ ꯍꯟꯗꯛꯇꯤ, ꯍꯟꯗꯛ ꯆꯍꯤꯁꯦ ꯂꯣꯏꯔꯒ ꯄꯦꯀꯤꯡ ꯇꯧꯕ ꯍꯧꯔꯅꯤ꯫ ꯃꯌꯥꯝ ꯃꯆꯨꯁꯤꯡꯁꯦ ꯐꯖꯔꯕ ꯌꯦꯡꯕꯤꯔꯣ꯫ 25 ꯍꯦꯛ ꯂꯥꯟꯖꯜꯂꯛꯄ ꯆꯍꯤ ꯂꯣꯏ ꯍꯧ ꯌꯥꯔꯅꯤ꯫ ꯑꯗꯨ ꯃꯌꯥꯝ ꯀꯂꯔꯁꯤꯡꯁꯦ ꯐꯖꯔꯕ ꯍꯥꯏꯔꯛꯑꯣ꯫ ꯍꯥꯏꯕꯤꯔꯛꯑꯣ ꯃꯌꯥꯝ, ꯐꯖꯔꯕ ꯄꯣꯁ ꯇꯥꯔꯕꯅ꯫ ꯉꯁꯥꯏ ꯅꯣꯡꯉꯥꯜꯂꯒ ꯄꯦꯀꯤꯡ ꯍꯧꯔꯁꯤ꯫ ꯏꯃꯥ, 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 ꯏꯃꯥ꯫ ꯃꯌꯥꯝ, ꯏꯆꯥꯅꯨꯄꯥꯒ ꯏꯃꯧ ꯅꯨꯄꯤꯒ ꯃꯥꯔꯀꯦꯇꯤꯡ ꯆꯠꯄꯗꯕꯀꯣ, ꯍꯤꯟꯖꯥꯡ ꯅꯥꯄꯤ ꯈꯔ ꯂꯩꯔꯛꯑꯦ꯫ ꯑꯩ ꯃꯌꯥꯝꯗ ꯎꯠꯂꯛꯀꯦ꯫ ꯑꯗꯣ ꯑꯩ ꯁꯤꯗꯤ ꯁꯤꯒꯥꯏꯔꯨꯔꯦꯕꯀꯣ꯫ ꯑꯗꯣ ꯌꯣꯡꯆꯥꯛꯁꯦ ꯑꯍꯨꯝ ꯑꯍꯨꯝ ꯄꯨꯜꯂꯛꯑꯦ꯫ ꯁꯦ, ꯑꯍꯨꯝ ꯑꯍꯨꯝꯗꯤ ꯄꯨꯜꯂꯛꯄꯅꯦꯕꯀꯣ꯫ ꯑꯩꯅ ꯂꯣꯏ ꯁꯤꯗꯣꯛꯎꯔꯦ꯫ ꯁꯤꯒꯤ ꯑꯍꯨꯝꯁꯤꯅ, ꯑꯣ, ꯁꯤꯒꯤ ꯑꯍꯨꯝ ꯈꯔ ꯃꯔꯨ ꯈꯔ ꯁꯨꯃꯥꯏꯅ ꯇꯧ꯫ ꯁꯤꯅ 1 BD ꯄꯤꯔꯛꯑꯦ꯫ ꯑꯗꯨꯒ ꯁꯤꯅ 590 ꯐꯤꯜꯁ ꯄꯤꯔꯛꯑꯦꯕꯀꯣ, 950 ꯐꯤꯜꯁ ꯄꯤꯔꯛꯑꯦꯕꯀꯣ ꯁꯤꯅ꯫ ꯑꯗꯣ ꯑꯩ ꯂꯣꯏ ꯁꯦꯠꯇꯠꯂꯨꯔꯕꯅꯦ꯫ ꯑꯩꯗꯤ ꯍꯥꯟꯅ ꯁꯨꯃꯥꯏꯅ ꯎꯠꯀꯦ ꯍꯥꯏꯕꯒꯤ ꯋꯥꯈꯜ ꯈꯜꯂꯨꯗꯕ꯫ ꯑꯗꯣ ꯃꯌꯥꯝꯗꯣ ꯎꯠꯅꯤꯡꯃꯟꯒꯤ, ꯁꯤꯌꯥꯔ ꯇꯧꯅꯤꯡꯃꯟꯒꯤ ꯇꯧꯔꯛꯏꯅꯦ꯫ ꯐꯖꯗ꯭ꯔꯦ ꯌꯦꯡꯉꯨꯅꯦ ꯃꯌꯥꯝ, ꯌꯣꯡꯆꯥꯛꯁꯦ ꯍꯥꯎꯔꯅꯤꯀꯣ, ꯁꯤꯡꯖꯨ ꯆꯥꯔꯁꯨ ꯍꯥꯎꯔꯅꯤ꯫ ꯏꯁꯤꯡꯗ ꯊꯝꯃꯒꯦ꯫ ꯃꯊꯪꯗ ꯑꯋꯥ ꯐꯗꯤꯒꯣꯝ, ꯑꯋꯥ ꯐꯗꯤꯒꯣꯝ ꯈꯨꯁꯥꯡꯁꯦ ꯊꯥꯖꯟ ꯌꯥꯔꯅꯤ, ꯃꯔꯥꯁꯨ ꯌꯥꯝ ꯌꯥꯎꯋꯦ꯫ ꯁꯤꯒ ꯑꯗꯒꯤ ꯏꯀꯥꯏꯊꯕꯤ, ꯏꯀꯥꯏꯊꯕꯤ, ꯏꯀꯥꯏꯊꯕꯤ ꯄꯤꯀꯦꯠ ꯑꯅꯤ ꯑꯣꯏꯔ ꯃꯥꯜꯂꯦ꯫ ꯄꯤꯀꯦꯠ ꯑꯅꯤ ꯌꯥꯎꯔꯛꯑꯦ ꯏꯀꯥꯏꯊꯕꯤꯁꯦ꯫ ꯃꯣꯏ ꯍꯦꯛꯇ ꯐꯪꯉꯤꯅ ꯂꯧꯁꯜꯂꯛꯑꯝꯕꯅꯦ꯫ ꯎꯔꯗꯤꯕꯀꯣ, ꯑꯔꯩ ꯑꯔꯩ ꯍꯦꯛꯇ ꯂꯧꯁꯜꯂꯛꯄꯅꯦ꯫ ꯁꯣꯏꯗꯣꯟ, ꯁꯣꯏꯗꯣꯟ, ꯁꯤ ꯁꯣꯏꯗꯣꯟꯁꯦ ꯌꯥꯝ ꯍꯥꯎꯋꯦ꯫ ꯃꯪꯒꯟꯒ ꯏꯔꯣꯝꯕ꯫ ꯁꯣꯏꯗꯣꯟ ꯄꯤꯀꯦꯠ ꯑꯅꯤ ꯑꯃ ꯂꯧꯔꯛꯑꯦ꯫ ꯁꯤꯗ ꯁꯤ ꯌꯥꯎꯔꯤ꯫ ꯑꯣ, ꯁꯤ ꯃꯣꯔꯣꯛꯁꯦ ꯈꯤꯇꯪ ꯁꯥꯒꯗ꯭ꯔꯥ ꯍꯥꯏꯗꯅ, ꯑꯩꯈꯣꯏ ꯃꯩꯇꯩ ꯃꯣꯔꯣꯛ ꯀꯩꯅꯣꯒꯨꯝꯕꯅꯦꯕꯀꯣ, ꯃꯣꯔꯣꯛ ꯈꯤꯇꯪ ꯁꯥꯇꯛ ꯇꯧꯕꯤꯗꯨꯅꯦꯕ꯫ ꯑꯗꯣ ꯑꯅꯤ ꯂꯧꯔꯦ꯫ ꯅꯍꯥꯟꯃꯨꯛ ꯄꯤꯀꯦꯠ ꯑꯅꯤ ꯂꯧꯔꯛꯈꯤꯕ ꯌꯣꯡꯆꯥꯛ ꯂꯩꯕꯩꯗ ꯂꯩꯔꯛꯈꯤꯕꯗꯣ, ꯑꯗꯨꯒꯤꯗꯣ ꯂꯩꯗꯤ ꯂꯩꯔꯤꯕꯀꯣ꯫ ꯑꯗꯣ ꯃꯥ ꯑꯗꯨꯝ ꯊꯦꯡꯅꯕ ꯂꯧꯁꯤꯜꯂꯛꯑꯖꯥꯠꯅꯤ ꯃꯣꯏꯅ꯫ ꯁꯤꯅꯤ ꯃꯣꯏꯅ ꯍꯤꯟꯖꯥꯡ ꯁꯤꯗꯩꯁꯤꯗ ꯑꯩꯈꯣꯏꯒꯤ ꯃꯅꯤꯄꯨꯔꯒꯤ ꯑꯣꯏꯅ ꯈꯤꯇꯪ ꯏꯁꯄꯤꯁꯦꯜ ꯑꯣꯏꯕ ꯍꯥꯏꯇꯥꯔꯦꯅꯦꯀꯣ, ꯌꯣꯡꯆꯥꯛ, ꯑꯗꯒꯤ ꯑꯋꯥ ꯐꯗꯤꯒꯣꯝ, ꯑꯗꯒꯤ ꯏꯀꯥꯏꯊꯕꯤ, ꯑꯗ ꯁꯣꯏꯗꯣꯟ, ꯁꯣꯏꯗꯣꯟꯁꯨ ꯑꯗꯨꯝ ꯐꯪꯉꯤꯗꯀꯣ꯫ ꯑꯗꯨꯒ ꯁꯤꯗꯤ ꯑꯩꯅ ꯄꯥꯏꯔꯔꯣꯏ, ꯁꯤꯗꯤ ꯎꯠꯂꯛꯑꯔꯣꯏ ꯑꯩꯅ꯫ ꯁꯤꯗꯤ ꯑꯩꯅ ꯍꯩꯅꯕ ꯅꯠꯇ꯭ꯔꯦ꯫ ꯁꯤꯅꯤ꯫ ꯑꯃꯨꯛ ꯌꯦꯡꯍꯜꯂꯛꯀꯦ ꯃꯌꯥꯝ꯫ ꯁꯤꯅꯦ ꯌꯣꯡꯆꯥꯛꯁꯦ꯫ ꯑꯗꯨꯝ ꯄꯥꯝꯖꯔꯦ꯫ ꯉꯁꯤ ꯍꯦꯛꯇ ꯂꯣꯟꯊꯍꯜꯂꯒꯦ꯫ ꯏꯃꯧ ꯅꯨꯄꯤ ꯉꯁꯤ ꯁꯨꯇꯤꯅꯤ꯫ ꯉꯔꯥꯡꯒ ꯉꯁꯤꯒ, ꯉꯔꯥꯡꯅ ꯅꯥꯏꯠ ꯑꯣꯐ, ꯉꯁꯤꯅ ꯁꯨꯇꯤ꯫ ꯏꯆꯥꯅꯨꯄꯥꯅ ꯉꯁꯤꯗꯒꯤ ꯑꯃꯨꯛ ꯅꯥꯏꯠ ꯇꯥꯈ꯭ꯔꯅꯤ꯫ ꯁꯣꯏꯗꯣꯟ, ꯏꯀꯥꯏꯊꯕꯤ ꯀꯣ, ꯏꯀꯥꯏꯊꯕꯤ ꯄꯤꯀꯦꯠ ꯑꯅꯤ ꯌꯥꯎꯔꯦ꯫ ꯁꯤꯅꯦ, ꯁꯤꯅꯤ ꯃꯈꯣꯏꯅ ꯍꯤꯟꯖꯥꯡ ꯅꯥꯄꯤ ꯈꯔ ꯌꯥꯎꯔꯛꯑꯦ ꯍꯥꯏꯁꯦ꯫ ꯁꯤꯅꯤ ꯃꯌꯥꯝ꯫ ꯃꯊꯪ ꯃꯊꯪ ꯆꯥꯊꯔꯛꯑꯒꯦ꯫